ꯁꯟꯗꯦꯒꯤ ꯚꯦꯖꯤꯇꯦꯕꯜ ꯍꯣꯜ ꯍꯥꯏꯇꯥꯔꯦ, ꯚꯦꯖꯤꯇꯦꯕꯜ ꯍꯣꯜ꯫ ꯀꯣꯂꯝꯅꯤ, ꯃꯣꯏꯗꯤ ꯀꯩ ꯀꯧꯏ ꯑꯁꯥꯃꯤꯁꯇ? ꯀꯣꯂꯃꯨ꯫ ꯀꯣꯂꯃꯨ꯫ ꯁꯤꯅ ꯕꯤꯟꯗꯤꯒ ꯍꯋꯥꯏ ꯑꯁꯥꯡꯕꯤ, ꯕꯤꯟꯗꯤꯗꯤ ꯕꯤꯟꯗꯤ ꯍꯥꯏ, ꯑꯗꯨꯒ ꯍꯋꯥꯏ ꯑꯁꯥꯡꯕꯤꯗꯤ ꯂꯁꯔꯥ, ꯂꯁꯔꯥ ꯍꯥꯏꯇꯥꯔꯦ ꯄꯄꯥ, ꯂꯁꯔꯥ꯫ ꯑꯂꯨ, ꯑꯂꯨꯗꯣ ꯑꯂꯨ ꯑꯗꯨꯝ ꯍꯥꯏ꯫ ꯀ꯭ꯋꯥꯟ꯫ ꯆꯤꯀ꯭ꯋꯥꯟ꯫ ꯄꯨꯊꯤ ꯃꯥꯁ, ꯄꯨꯊꯤ ꯃꯥꯁ ꯀꯧꯇꯥꯏ? ꯃꯌꯥꯟ ꯃꯌꯥꯟꯅꯤꯗ꯫ ꯃꯌꯥꯟ ꯃꯌꯥꯟ꯫ ꯑꯩꯈꯣꯏ ꯌꯥꯏꯅꯕꯅꯦ꯫ ꯁꯤꯅ ꯊꯕꯤ, ꯈꯤꯔꯥ꯫ ꯁꯤꯅ ꯄꯨꯡꯗꯣꯟ꯫ ꯃꯗꯨꯔꯤ ꯑꯥꯝ꯫ ꯃꯗꯨꯔꯤ ꯑꯥꯝ, ꯃꯗꯨꯔꯤ ꯑꯥꯝ꯫ ꯁꯤꯅ ꯐꯗꯤꯒꯣꯝ, ꯇꯤꯜꯍꯧ꯫ ꯁꯤꯅ ꯁꯤꯡ꯫ ꯃꯣꯏ ꯁ꯭ꯋꯥꯏꯗ ꯁꯤꯡ ꯇꯥꯡꯕ ꯂꯩꯇꯦ, ꯀꯤꯂꯣꯗ ꯂꯨꯄꯥ 200 ꯄꯤ ꯇꯥꯏ꯫ ꯑꯩꯈꯣꯏ ꯃꯅꯤꯄꯨꯔꯗꯅ ꯂꯨꯄꯥ 40ꯒꯤ 50ꯒꯤ ꯇꯧꯏ꯫ ꯁꯤꯡꯅꯤ ꯁꯤ꯫ ꯁꯤꯅ ꯆꯅꯝ꯫ ꯁꯤꯅ ꯃꯤꯔꯆꯤ꯫ ꯁꯤꯅ ꯕꯦꯡꯒꯣꯟ, ꯕꯦꯡꯒꯟ꯫ ꯁꯤꯅ ꯁꯦꯕꯣꯠ, ꯁꯦꯕꯣꯠꯁꯦ ꯀꯩꯅꯣꯝ ꯍꯥꯏꯇꯥꯔꯦ? ꯚꯣꯜ꯫ ꯚꯣꯜ, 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 ꯁꯦꯕꯣꯠꯁꯦ ꯚꯣꯜ꯫ ꯁꯤꯅ ꯄꯥꯟ꯫ ꯁꯤꯅ ꯄꯥꯟ, ꯀꯣꯆꯨ, ꯑꯩꯈꯣꯏꯁꯨ ꯇꯥꯟꯕꯗꯤ ꯌꯥꯕꯅꯦ꯫ ꯁꯤ ꯄꯥꯟꯁꯤ ꯅꯍꯥꯟ ꯌꯥꯝ ꯍꯥꯎꯋꯦ꯫ ꯁꯨꯖꯤ ꯄꯥꯟ꯫ ꯁꯨꯖꯤ ꯄꯥꯟ꯫